ꯌꯥꯝꯅ ꯆꯝꯅ ꯑꯣꯛꯆꯕꯒꯤ ꯑꯗꯨꯒꯨꯝꯂꯕ ꯊꯧꯔꯝ ꯑꯃꯈꯛ ꯄꯥꯡꯊꯣꯛꯆꯕꯅꯤ ꯍꯥꯏꯔꯤꯕ ꯆꯝꯅ ꯑꯣꯛꯆꯕꯒꯤ ꯄꯥꯡꯊꯣꯛꯄꯒꯤ ꯊꯧꯔꯝꯁꯤꯗ ꯃꯥ ꯑꯣꯛꯆꯕꯁꯤꯗ ꯑꯩꯈꯣꯏꯒꯤ ꯃꯥꯏꯀꯩꯗꯒꯤ ꯑꯆꯝꯕ ꯈꯨꯗꯣꯜ ꯑꯃꯇ ꯄꯤꯖꯗꯨꯅ ꯑꯩꯈꯣꯏ ꯃꯉꯣꯟꯗ ꯂꯩꯔꯤꯕ ꯇꯨꯡꯗ ꯍꯧꯔꯛꯀꯗꯧꯔꯤꯕ ꯅꯍꯥꯁꯤꯡ ꯑꯉꯥꯡꯁꯤꯡ ꯃꯌꯥꯝ ꯑꯃꯗ ꯃꯩꯔꯥ ꯑꯃ ꯑꯣꯏꯁꯅꯨ ꯃꯌꯥꯝꯁꯨ ꯃꯇꯧ ꯇꯝꯁꯅꯨ ꯃꯁꯤꯒꯤ ꯍꯩꯅꯤꯡꯅꯕ ꯍꯥꯏꯕꯗꯣ ꯑꯗꯨꯒꯨꯝꯕ ꯄꯥꯟꯗꯝ ꯑꯃꯗ Ya, ya, ya. Wah, ya mani. Nasisi akwai megi tam kumga bari no wajin numit yai paraba numisida akwai irei kaisitagi nusijaraba akwai idumo akwai ningoi na pajarabada Rosni Kanta idum banda akwai Colonel Indian Army da atumba promotion phangapagi numai ba kudu point na